ꯑꯣ, ꯈꯥꯡꯉꯕꯣꯛꯇꯒꯤ ꯅꯤꯡꯊꯧꯖꯝ ꯄꯔꯁꯨꯔꯥꯝ꯫ ꯍꯥꯏꯕꯤꯁꯤ ꯑꯣꯖꯥ, ꯀꯔꯤ ꯍꯥꯏꯕꯤꯅꯤꯡꯉꯤ? ꯁꯨꯃꯥꯏꯅ ꯇꯧꯕꯅꯦ꯫ ꯑꯩ ꯍꯨꯏ ꯃꯔꯤ ꯈꯛꯇꯪ ꯂꯣꯏꯖꯕ, ꯑꯗ ꯍꯨꯏ ꯑꯃꯗꯤ ꯌꯥꯝ ꯂꯝ ꯍꯦꯜꯂꯕ ꯑꯩ ꯍꯨꯏꯁꯦ꯫ ꯑꯗ ꯍꯨꯏ ꯌꯣꯟꯕꯁꯤꯁꯨ ꯍꯧꯖꯤꯛ ꯄꯨꯂꯤꯁꯅ ꯐꯥꯏ ꯍꯥꯏꯕ꯭ꯔꯥ, ꯀꯅꯥꯅꯣꯝꯃ ꯊꯤꯡꯉꯦ ꯍꯥꯏꯕ꯭ꯔꯥ ꯀꯩꯅꯣꯝ ꯍꯥꯏ꯫ ꯑꯗꯨ ꯊꯤꯡꯕꯗ ꯑꯩ ꯍꯨꯏꯁꯤꯗꯤ, ꯍꯨꯏ ꯂꯥꯕ ꯑꯍꯨꯝ, ꯑꯃꯣꯝ ꯑꯃ ꯊꯝꯖꯕꯅꯦ꯫ ꯑꯗꯣ ꯍꯨꯏ ꯑꯃꯗꯤ ꯂꯝ ꯍꯦꯟꯕ ꯍꯥꯏꯇꯥꯔꯦ꯫ ꯑꯗꯣ ꯍꯨꯏ ꯌꯣꯟꯕꯁꯤ ꯊꯤꯡꯂꯝꯅꯤꯅ ꯑꯩꯈꯣꯏ ꯍꯥꯟꯅꯗꯤ ꯃꯣꯡꯒꯣꯂꯣꯏꯗ ꯖꯥꯇꯤꯁꯤ ꯍꯨꯏ ꯆꯥꯔꯝꯕ ꯀꯥꯡꯕꯨꯅꯤꯅ ꯍꯧꯖꯤꯛꯇꯤ ꯍꯨꯏ ꯌꯣꯟꯕ ꯑꯊꯤꯡꯕ ꯂꯩ ꯍꯥꯏꯔꯝꯅꯤꯅ ꯍꯨꯏꯁꯤ ꯂꯧꯕꯁꯨ ꯀꯤꯔꯦ, ꯌꯣꯟꯕꯩꯁꯨ ꯀꯤꯔꯦ꯫ ꯑꯗꯨ ꯑꯩ ꯍꯨꯏꯁꯤ ꯀꯔꯝ ꯇꯧꯒꯗꯕꯅꯣ ꯍꯥꯏꯕꯗꯨ ꯈꯪꯗ꯭ꯔꯕ ꯑꯩꯁꯤ꯫ ꯍꯨꯏꯁꯦ ꯑꯩ ꯀꯔꯤ ꯇꯧꯖꯗꯣꯏꯅꯣ? ꯍꯨꯏꯁꯤꯁꯨ ꯂꯝ ꯌꯥꯝ ꯍꯦꯜꯂꯦ ꯍꯥꯏꯔꯦ꯫ ꯀꯔꯤ ꯀꯔꯤꯅꯣ ꯍꯨꯏꯁꯤꯅ ꯂꯝ ꯍꯦꯟꯕꯤꯔꯤꯁꯦ? ꯃꯔꯨ ꯑꯣꯏꯅ ꯇꯧꯕꯤꯔꯤꯁꯤ ꯃꯤꯒꯤ ꯁꯥ ꯌꯦꯟ ꯁꯣꯛꯄ꯭ꯔꯣ? ꯃꯤꯒꯤ ꯁꯥ ꯌꯦꯟꯕꯨꯗꯤ ꯁꯣꯛꯇꯦ, ꯑꯗꯨꯒ ꯑꯩꯈꯣꯏ ꯑꯩꯒꯤ ꯏꯃꯥꯁꯦ ꯂꯥꯏ ꯈꯔ ꯅꯤꯡꯖꯕ ꯍꯥꯏꯇꯥꯔꯦ꯫ ꯑꯣ, ꯍꯣꯏ꯫ ꯑꯗꯨꯗ ꯏꯃꯥꯁꯤꯅ ꯄꯥꯝꯗꯕ ꯄꯣꯠ ꯆꯩꯁꯤꯡ ꯑꯁꯦ ꯑꯗꯨꯝ ꯄꯨꯁꯤꯜꯂꯛꯄ꯫ ꯍꯣꯏ꯫ ꯍꯨꯏꯁꯤ ꯀꯅꯥꯒꯨꯝꯕ ꯂꯧꯕꯤꯅꯤꯡꯕ ꯃꯤ ꯂꯩꯔꯒꯗꯤ, ꯍꯨꯏꯁꯤꯅ ꯆꯍꯤ 1, ꯑꯩꯅ ꯍꯨꯏ ꯆꯍꯤ 2.5 ꯁꯨꯔꯦ, ꯍꯨꯏꯁꯤ ꯀꯦꯖꯤ 12 ꯂꯨꯝꯒꯅꯤ꯫ ꯑꯗꯣ ꯍꯨꯏꯁꯤ ꯆꯍꯤ 1ꯒꯤ ꯑꯩꯅ ꯃꯉꯣꯟꯗ ꯁꯪꯒꯣꯝ ꯄꯤꯊꯛꯂꯤꯕ ꯁꯪꯒꯣꯝꯁꯦ, ꯆꯍꯤ 1ꯈꯛꯇꯒꯤ ꯄꯤꯕꯤꯔꯝꯃꯒꯗꯤ ꯍꯨꯏꯁꯤ ꯄꯨꯕꯤꯈꯤꯕ ꯌꯥꯔꯅꯦꯕ꯫ ꯅꯣꯡꯃꯗ ꯁꯪꯒꯣꯝꯁꯦ ꯑꯃ ꯑꯌꯨꯛꯇ 250 ml ꯄꯤꯊꯛꯑꯦ, ꯅꯨꯡꯊꯤꯟꯗ 250 ml ꯄꯤꯊꯛꯑꯦ꯫ ꯆꯍꯤ 1ꯈꯛꯇꯒꯤꯗ ꯍꯨꯏꯁꯦ ꯑꯩꯉꯣꯟꯗ ꯄꯤꯕꯤꯔꯝꯂꯒꯗꯤ, ꯀꯅꯥꯒꯨꯝꯕ ꯌꯣꯛꯆꯒꯦꯕ ꯃꯤ ꯂꯩꯖꯔꯒꯗꯤ ꯑꯗꯨꯝ ꯄꯨꯈꯤꯕ ꯌꯥꯗꯧꯕ꯫ ꯑꯣ, ꯍꯨꯏꯁꯦ ꯁꯪꯒꯣꯝ ꯄꯤꯊꯛꯄ ꯍꯨꯏꯅꯤ, ꯑꯗꯨꯅ ꯃꯥꯅ ꯆꯍꯤ 1 ꯁꯪꯒꯣꯝ ꯊꯛꯈꯤꯕꯒꯤ ꯄꯩꯁꯥꯗꯨ ꯄꯤꯕꯤꯔꯝꯃꯗꯤ ꯌꯥꯔꯦꯕ꯫ ꯑꯩ ꯍꯨꯏ ꯌꯣꯟꯕꯗꯤ ꯅꯠꯇꯦ, ꯆꯨꯝꯅ ꯆꯍꯤ 2.5 ꯁꯨꯔꯦ꯫ ꯍꯨꯏ ꯌꯣꯟꯕꯗꯤ ꯅꯠꯇꯦ꯫ ꯍꯨꯏ ꯌꯣꯟꯕ ꯌꯥꯗꯦ꯫ ꯅꯠꯇꯦꯕ꯫ ꯑꯗꯣ ꯍꯨꯏꯗꯨꯅ ꯆꯥꯈꯤꯕ ꯁꯪꯒꯣꯝꯗꯣ꯫ ꯑꯗꯨ ꯆꯍꯤ 1, 2.5, ꯆꯍꯤ 2.5 ꯁꯨꯔꯦ ꯍꯨꯏꯁꯦ꯫ ꯑꯗꯨꯅ ꯆꯍꯤ 1ꯈꯛꯇꯪ ꯄꯤꯕꯤꯔꯝꯂꯒꯗꯤ ꯑꯁꯤ ꯍꯨꯏ ꯀꯅꯥꯒꯨꯝꯕ ꯌꯣꯛꯆꯒꯦ ꯃꯤ ꯂꯩꯔꯒꯗꯤ ꯑꯗꯨꯝ ꯄꯨꯈꯤꯕ ꯌꯥꯒꯗꯧꯕ꯫ ꯍꯣꯏ, ꯌꯣꯛꯆꯒꯦ ꯍꯥꯏꯕ ꯆꯥꯕꯩ ꯅꯠꯇꯕ, ꯌꯣꯛꯆꯒꯦ ꯍꯥꯏꯅ ꯄꯨꯈꯤꯕꯗꯤ ꯌꯥꯅꯦꯕꯀꯣ꯫ ꯊꯥꯒꯠꯆꯔꯤ, ꯑꯣꯖꯥ ꯄꯔꯁꯨꯔꯥꯝ꯫ Thank you so much ꯊꯧꯔꯝ ꯁꯔꯨꯛ ꯌꯥꯕꯤꯔꯛꯄꯁꯤꯒꯤꯗꯃꯛ꯫ ꯌꯥꯏ, ꯐꯔꯦ, ꯐꯔꯦ꯫ Thank you, thank you, thank you. ꯃꯁꯤꯅꯤ ꯂꯩꯔꯤꯕ ꯋꯥꯐꯝꯁꯤ꯫ ꯑꯗꯨꯒ ꯍꯨꯏ ꯌꯣꯟꯕ ꯌꯥꯗꯕꯅꯤꯅ, ꯍꯨꯏ ꯆꯥꯕꯁꯨ ꯌꯥꯗꯕꯅꯤꯅ ꯑꯥꯏꯟꯅ ꯌꯥꯗꯦ꯫ ꯑꯗꯨ ꯑꯣꯏꯔꯒꯗꯤ ꯍꯨꯏꯗꯨ ꯆꯍꯤ 1 ꯂꯣꯏꯖꯔꯝꯕꯒꯤ ꯁꯪꯒꯣꯝ ꯄꯤꯊꯛꯈꯤꯕ ꯃꯃꯜꯗꯨ, ꯁꯪꯒꯣꯝꯒꯤ ꯃꯃꯜ ꯄꯤꯕꯤꯔꯝꯃꯣ ꯍꯥꯏꯕ, ꯍꯨꯏꯒꯤ ꯃꯃꯜ ꯅꯠꯇꯕ꯫ ꯂꯣꯏꯕꯤꯒꯦ ꯍꯥꯏꯔꯒꯗꯤ ꯀꯅꯥꯒꯨꯝꯕꯅ ꯂꯧꯕꯤꯕ ꯌꯥꯅꯤ ꯍꯥꯏꯗꯅ꯫